ꯂꯣꯏꯁꯤꯜꯂꯒꯦ. ꯍꯥꯏ ꯃꯌꯥꯝ, ꯉꯁꯤꯗꯤ ꯉꯥꯍꯩ ꯊꯣꯡꯕ ꯑꯣꯏꯅ ꯄꯨꯖꯔꯛꯑꯦ. ꯃꯣꯔꯣꯛ ꯈꯔ ꯌꯥꯎꯔꯦ, ꯀꯣꯠꯅꯝ ꯈꯔ ꯌꯥꯎꯔꯦ, ꯃꯍꯤ ꯌꯥꯎꯔꯦ. ꯑꯗꯣ ꯆꯥꯕ ꯍꯧꯔꯛꯑꯒꯦꯀꯣ. ꯍꯩꯖꯤꯜꯂꯒꯦ. ꯃꯅꯝꯁꯤꯗꯤ ꯅꯨꯡꯁꯤꯍꯦ. ꯍꯥꯎꯋꯦ. ꯑꯂꯨ ꯑꯃ ꯇꯣꯠꯁꯟꯒꯦ. ꯏꯟꯖꯥꯡ ꯊꯣꯡꯕꯗ ꯑꯂꯨ ꯍꯥꯞꯄꯁꯦ ꯍꯥꯎꯋꯦꯕ. ꯃꯀꯣꯛꯁꯦ ꯂꯣꯏꯅꯃꯛ ꯀꯛꯑꯦ. ꯅꯩꯔꯦ ꯄꯤꯌꯥꯖꯨ. ꯆꯥꯛꯁꯦ ꯐꯖꯅ ꯌꯥꯝꯕꯅꯦ ꯉꯁꯤꯗꯤ. ꯎꯃꯣꯔꯣꯛꯁꯤꯗꯤ ꯃꯆꯥ ꯃꯄꯨꯝ ꯑꯃꯅꯦ. ꯆꯥꯎꯅ ꯀꯥꯞꯄꯅꯦ.
Então, pula pra sei lá. Não, não, também. Não, isso nem é bom. Eu sei lá. Não pode lá de. Pode sabe. Hum. Là gì sẽ là này. Bye. Hả? Ra đây. Ra đây. Ra đây. Rồi ma'am, ꯑꯗꯣ ꯚꯤꯗꯤꯑꯣꯁꯤꯕꯨ ꯅꯨꯡꯉꯥꯏꯕꯤꯔꯗꯤ ꯂꯥꯏꯛ ꯁꯤꯌꯔ ꯁꯕꯁꯀ꯭ꯔꯥꯏꯕ ꯇꯧꯕꯤꯔꯝꯃꯣ ꯃꯌꯥꯝꯅ ꯀꯥꯎꯕꯤꯒꯅꯣ ꯃꯊꯪꯗ ꯑꯃꯨꯛ ꯊꯦꯡꯅꯔꯁꯦ ꯕꯥꯏ ꯕꯥꯏ